ꯑꯩꯅ ꯍꯥꯏꯅꯤꯡꯕꯗꯤ, ꯍꯧꯖꯤꯛ ꯉꯁꯤꯒꯤ ꯇꯧꯔꯤꯕ ꯊꯧꯔꯝꯁꯤꯒ WMCꯅ ꯃꯌꯥꯝ ꯄꯨꯝꯅꯃꯛꯄꯨ ꯈꯨꯔꯨꯝꯖꯔꯤ꯫ ꯉꯁꯤ ꯆꯍꯤ ꯑꯍꯨꯝꯁꯨꯕ ꯐꯦꯂꯤꯁꯤꯇꯦꯁꯟ ꯄ꯭ꯔꯣꯒ꯭ꯔꯥꯝꯒꯤ WMCꯅ ꯁꯤꯟꯖꯤꯟꯕꯁꯤꯒꯤ ꯑꯣꯅꯔꯦꯕꯜ ꯄ꯭ꯔꯁꯤꯗꯦꯟ H ꯕꯪꯀꯤꯝ ꯁꯤꯡꯍ, ꯆꯤꯐ ꯒꯦꯁ ꯑꯣꯏꯕꯤꯔꯤꯕ ꯑꯩꯈꯣꯏ ꯃꯤꯇꯩ ꯃꯌꯥꯝꯒꯤꯗꯤ, ꯇ꯭ꯔꯤꯄꯨꯔꯥ ꯃꯤꯇꯩ ꯃꯌꯥꯝꯒꯤꯗꯤ ꯌꯥꯝꯅ ꯂꯦꯝꯖꯔꯕ ꯂꯣꯡꯒꯦꯁ ꯁ꯭ꯇꯦ ꯍꯥꯏꯕ ꯌꯥꯏ, ꯂꯣꯡꯒꯦꯁ ꯁ꯭ꯇꯦ MLA ꯑꯃꯁꯨꯡ ꯐꯣꯔꯃꯔ ꯀꯩꯅꯣ ꯑꯣꯏꯔꯝꯕ, ꯍꯥꯏꯗꯤ ꯃꯤꯅꯤꯁꯇꯔ ꯑꯣꯏꯔꯝꯕ ꯌꯦꯂꯝ ꯕꯤꯔꯖꯤꯠ ꯁꯤꯡꯍ, ꯃꯅꯤꯄꯨꯔꯤ ꯁꯥꯍꯤꯇ꯭ꯌ ꯄꯔꯤꯁꯠꯀꯤ ꯑꯣꯅꯔꯦꯕꯜ ꯄ꯭ꯔꯁꯤꯗꯦꯟ ꯑꯣꯏꯔꯤꯕ W, ꯅꯠꯇꯦ, L ꯕꯤꯔꯃꯪꯒꯜ ꯁꯤꯡꯍ, ꯁ꯭ꯄꯦꯁꯦꯜ ꯒꯦꯁ, ꯑꯗꯨꯒ ꯂꯣꯏꯅꯅ ꯏꯃꯥ ꯏꯕꯦꯟꯁꯤꯡ, ꯑꯍꯜ ꯂꯃꯟꯁꯤꯡ, ꯏꯅꯥꯎꯁꯤꯡ, ꯑꯗꯨꯒ ꯑꯦꯋꯥꯔꯗꯤ ꯃꯌꯥꯝꯁꯤꯡ ꯑꯃꯁꯨꯡ ꯁꯪꯁꯊꯥ ꯑꯁꯤꯒꯤ ꯃꯌꯥꯝ ꯑꯣꯏꯕꯤꯔꯤꯕ ꯄꯨꯝꯅꯃꯛꯄꯨ ꯑꯩꯅ ꯍꯟꯅ ꯍꯟꯅ ꯊꯥꯒꯠꯆꯔꯤ꯫ ꯋꯥꯍꯩ ꯈꯔꯇꯪ ꯍꯥꯏꯒꯗꯕꯁꯤ ꯑꯩꯈꯣꯏ WMCꯒꯤ ꯃꯔꯝꯗ ꯕꯤꯁꯇꯥꯔꯤꯗꯣ ꯍꯥꯏꯗꯤ ꯏꯂꯥꯕꯣꯔꯦꯠꯂꯤ ꯍꯥꯏꯕꯤꯈ꯭ꯔꯦ꯫ ꯀꯩꯅꯣ, ꯒꯣꯀꯨꯜ ꯆꯥꯟ ꯀꯣꯔꯅꯦꯜꯅ, ꯔꯤꯇꯥꯌꯔ ꯄꯔꯁꯟ꯫ ꯑꯩꯗꯤ ꯌꯥꯝꯅ ꯋꯥ ꯉꯥꯡꯕ ꯍꯩꯕ ꯃꯤ ꯅꯠꯇꯦ꯫ ꯑꯗꯨꯒ WMCꯒꯤ ꯄꯨꯝꯅꯃꯛꯇꯤ ꯑꯩꯅ ꯌꯥꯝ ꯅꯨꯡꯉꯥꯏꯕꯗꯤ ꯂꯣꯒꯣꯗ ꯌꯥꯎꯔꯤꯕ ꯄꯣꯠꯁꯦ ꯀꯔꯤ ꯍꯥꯏ? We are one. ꯑꯩꯈꯣꯏ ꯄꯨꯝꯅꯃꯛ ꯑꯃꯠꯇ ꯑꯣꯏꯃꯤꯟꯅꯁꯤ꯫ ꯑꯁꯤ ꯌꯥꯝꯅ ꯌꯥꯝ ꯅꯨꯡꯉꯥꯏꯖꯩ, ꯌꯥꯝ ꯏꯝꯄ꯭ꯔꯦꯁꯤꯞ, ꯌꯥꯝꯅꯁꯨ ꯁꯦꯟꯁꯤꯇꯤꯞ ꯑꯣꯏ꯫ ꯑꯩꯈꯣꯏ ꯃꯩꯇꯩ ꯍꯥꯏꯕꯁꯦ, ꯃꯅꯤꯄꯨꯔꯤ ꯍꯥꯏꯕꯁꯦ, ꯏꯟꯗꯤꯌꯥꯗ ꯂꯩꯔꯤꯕ ꯖꯥꯇꯤ ꯃꯌꯥꯝꯗ ꯑꯂꯗꯥ ꯁ꯭ꯄꯦꯁꯦꯜ ꯖꯥꯇꯤ ꯑꯃ ꯍꯥꯏꯕ ꯌꯥꯏ꯫ ꯗꯦꯁꯀꯤ ꯃꯔꯛꯇ ꯀꯔꯝꯕ ꯖꯥꯇꯤꯅ ꯀꯌꯥꯃꯨꯛ ꯐꯣꯔꯋꯥꯔꯗ ꯑꯣꯏ, ꯀꯌꯥꯝ ꯑꯒꯥꯏ, ꯀꯌꯥꯃꯨꯛ ꯁ꯭ꯄꯦꯁꯦꯜꯂꯤꯇꯤ ꯑꯣꯏ, ꯃꯁꯤ ꯀꯔꯤꯅ ꯈꯪꯉꯤ? ꯄꯣꯗ꯭ꯗꯣ ꯑꯦꯋꯥꯔꯗ꯫ ꯄꯣꯗ꯭ꯗꯣ ꯑꯦꯋꯥꯔꯗ ꯍꯥꯏꯗꯤ ꯄꯣꯗ꯭ꯗꯣꯁ꯭ꯔꯤ, ꯄꯣꯗ꯭ꯗꯣ ꯚꯨꯁꯟ, ꯄꯣꯗ꯭ꯗꯣ ꯕꯤꯚꯨꯁꯟ ꯑꯁꯤꯒꯨꯝꯕꯁꯤꯅꯤ꯫ ꯍꯥꯏꯗꯤ ꯃꯌꯥꯝ, ꯐꯤꯜ ꯃꯌꯥꯝꯗ ꯀꯌꯥꯃꯨꯛ ꯀꯩꯅꯣꯁꯦ, ꯖꯥꯇꯤꯁꯦ ꯀꯌꯥꯃꯨꯛ ꯑꯒꯥꯏ ꯍꯥꯏꯁꯦ ꯃꯁꯤꯅ ꯈꯪꯉꯤ, ꯄꯣꯗ꯭ꯗꯣ ꯑꯦꯋꯥꯔꯗ꯫ ꯑꯩꯈꯣꯏꯒꯤ ꯃꯤꯁꯤꯡꯗꯤ ꯑꯁꯨꯛ ꯃꯅꯤꯄꯨꯔꯗ 60 ꯄꯗ꯭ꯃꯁ꯭ꯔꯤ, ꯑꯦꯀꯣꯔꯗꯤꯡ ꯇꯨ ꯄꯣꯄꯨꯂꯦꯁꯟ, ꯏꯟꯗꯤꯌꯥꯒꯤ ꯀꯗꯥꯏꯗꯁꯨ ꯂꯩꯇꯦ꯫ ꯏꯚꯦꯟ ꯏꯟ ꯅꯣꯔꯠ ꯏꯁꯇ ꯑꯁꯥꯝ, ꯑꯁꯥꯝꯁꯦ ꯑꯩꯈꯣꯏ ꯃꯅꯤꯄꯨꯔꯗꯒꯤ ꯃꯌꯥꯝ ꯑꯃ ꯌꯥꯝꯃꯦ ꯃꯤꯁꯤꯡꯗ꯫ ꯇ꯭ꯔꯤꯄꯨꯔꯥ, ꯃꯤꯁꯤꯡꯗ ꯃꯅꯤꯄꯨꯔꯗꯒꯤ ꯗꯦꯔ ꯒꯨꯅꯥꯅꯤ꯫ ꯇ꯭ꯔꯤꯄꯨꯔꯥꯗꯁꯨ ꯇꯔꯦꯠꯇꯅꯤ ꯄꯗ꯭ꯃꯁ꯭ꯔꯤ ꯂꯩꯕ꯫ ꯂꯦꯀꯤꯟ ꯑꯩꯈꯣꯏꯒꯤ ꯃꯅꯤꯄꯨꯔꯗꯗꯤ 60 ꯄꯗ꯭ꯃꯁ꯭ꯔꯤ꯫ ꯑꯗꯨꯒꯤ ꯃꯊꯛꯇ ꯍꯁꯕꯦꯟ ꯑꯦꯟ ꯋꯥꯏꯐ ꯄꯗ꯭ꯃꯁ꯭ꯔꯤ ꯐꯪꯕ ꯑꯁꯤꯒꯨꯝꯕꯁꯨ ꯌꯥꯎꯔꯤ꯫ ꯑꯗ ꯑꯩꯈꯣꯏꯒꯤ WMCꯒꯤ ꯃꯔꯝꯗ ꯃꯌꯥꯝ ꯑꯃ ꯍꯥꯏꯈ꯭ꯔꯦ꯫ ꯑꯩꯈꯣꯏ ꯃꯌꯥꯝꯁꯨꯅꯦ, ꯃꯩꯇꯩꯁꯤ ꯃꯔꯝꯗ ꯈꯔꯗꯤ ꯈꯪꯕ ꯃꯊꯧꯅꯤ꯫ ꯑꯍꯥꯟꯕꯗ ꯃꯅꯤꯄꯨꯔ ꯑꯣꯏꯅ ꯁꯨꯝ ꯈꯜꯂꯁꯤ꯫ ꯃꯅꯤꯄꯨꯔꯁꯤꯒ ꯇ꯭ꯔꯤꯄꯨꯔꯥ, ꯚꯥꯔꯠ ꯕꯔꯁꯇ ꯌꯥꯝꯅ ꯈꯜꯂꯤꯕ ꯃꯤꯁꯤꯡꯁꯤ ꯂꯩ, ꯃꯌꯥꯝ ꯑꯃ ꯂꯩ꯫ ꯑꯃꯃꯝꯇ ꯑꯩ ꯍꯥꯏꯖꯔꯛꯀꯦ꯫ ꯑꯦꯃꯤꯅꯦꯟ ꯊꯤꯌꯦꯇꯔ ꯗ꯭ꯔꯃꯥꯗ ꯍꯥꯏꯔꯗꯤ ꯔꯣꯇꯟ ꯊꯤꯌꯥꯝ ꯈꯪꯗꯕ ꯃꯤ ꯊꯤꯌꯦꯇꯔ ꯗ꯭ꯔꯃꯥꯒꯤ ꯃꯔꯝꯗ ꯋꯥꯔꯜꯒꯤ one of the best drama director ꯑꯣꯏꯔꯤꯃꯤ, ꯑꯣꯖꯥ ꯀꯟꯍꯩꯌꯥ ꯂꯥꯜꯁꯨ ꯑꯣꯏꯔꯤꯃꯤ, ꯁꯥꯕꯤꯇ꯭ꯔꯤ ꯗꯦꯕꯤ ꯌꯥꯝꯅ ꯃꯃꯤꯡ ꯐꯥꯎꯔꯕ ꯃꯤꯅꯤ ꯗ꯭ꯔꯃꯥꯒꯤ ꯃꯅꯨꯡꯗ꯫ ꯑꯦꯗꯨꯀꯦꯁꯟ ꯃꯔꯝꯗ ꯍꯥꯏꯔꯗꯤ RK ꯁꯤꯗꯣꯜꯖꯤꯠ ꯑꯩꯈꯣꯏ ꯇꯥꯔꯤ, RK ꯙꯣꯂꯣꯖꯤꯠ ꯍꯥꯏꯔꯤ, RK ꯕꯤꯅꯣꯗꯤꯅꯤ ꯍꯥꯏꯔꯤ, ꯃꯣꯏꯁꯦ ꯂꯣꯏꯅ ꯄꯗ꯭ꯃꯁ꯭ꯔꯤ ꯐꯪꯉ ꯉꯥꯛꯇꯅꯤ꯫ ꯒꯨꯔꯨ ꯑꯃꯨꯕꯤ ꯁꯤꯡ, ꯒꯨꯔꯨ ꯁꯤꯟꯙꯨꯖꯤꯠ, ꯗꯦꯟꯁꯀꯤ ꯃꯔꯝꯗ ꯃꯌꯥꯝꯅ ꯈꯪꯅꯩ꯫ ꯃꯅꯤꯄꯨꯔꯤꯕꯨ ꯍꯥꯏꯔꯗꯤ ꯚꯥꯔꯠ ꯕꯔꯁ ꯃꯤꯁꯦ ꯏꯁꯩ, ꯗꯦꯟꯁ ꯑꯁꯤꯒꯨꯝꯕ ꯃꯔꯝꯗ ꯈꯪꯉꯤ, ꯁ꯭ꯄꯣꯔꯠꯁꯃꯦꯟ ꯑꯁꯤꯒꯨꯝꯕꯁꯨ ꯌꯥꯝꯅ ꯈꯪꯉꯤ꯫ ꯃꯃꯥꯡꯉꯩꯗ ꯔꯥꯖꯤꯕ ꯒꯥꯟꯙꯤꯒꯤ ꯃꯇꯝꯗ ꯁ꯭ꯄꯣꯔꯠꯁ ꯃꯤꯅꯤꯁꯇꯔ ꯑꯣꯏꯔꯝꯕ ꯍꯥꯏꯔꯝꯃꯤ, ꯀꯔꯤ ꯍꯥꯏꯔꯝꯃꯤ? ꯄ꯭ꯔꯤꯌꯣꯔꯟꯖꯟ ꯗꯥꯁ ꯃꯨꯟꯁꯤ ꯃꯥꯅ ꯀꯔꯤ ꯍꯥꯏꯔꯝꯃꯤ? ছোট্ট পাহাড়ি রাজ্য মণিপুর ꯁ꯭ꯄꯣꯔꯠꯁꯃꯦꯟ তৈরি করার কারখানা ꯍꯥꯏꯗꯤ ꯐꯦꯛꯇꯣꯔꯤ꯫ ꯃꯌꯥꯝ ꯑꯩꯈꯣꯏ ꯃꯌꯥꯝ ꯑꯃ ꯁꯥꯟꯅꯗꯨꯅ ꯂꯩ ꯀꯌꯥꯝ ꯍꯥꯏꯔꯝꯃꯤ꯫ ꯌꯦꯡꯁꯤꯟꯁꯤ꯫ ꯑꯣꯂꯦꯝꯄꯤꯌꯟ, ꯐꯥꯔꯁ ꯑꯣꯂꯦꯝꯄꯤꯌꯟ ꯃꯤꯇꯩꯗ ꯅꯤꯜꯀꯃꯜ ꯁꯤꯡ, ꯊꯣꯏꯕ ꯁꯤꯡ, ꯅꯨꯄꯤꯗ ꯁꯨꯔꯖꯂꯇꯥ ꯁꯤꯡ, ꯁꯤꯁꯤ ꯍꯣꯀꯤꯒꯤꯅꯤ꯫ ꯐꯨꯠꯕꯣꯜꯗ ꯂꯩꯔꯤ, ꯃꯌꯥꯝ ꯑꯃ ꯂꯩꯔꯤ꯫ ꯋꯥꯔꯜ ꯀꯞ ꯏꯟꯗꯤꯌꯥ ꯀꯔꯤꯒꯨꯝꯕ ꯀꯨꯟꯗꯁꯨ ꯐꯪꯗꯦ꯫ ꯂꯦꯀꯤꯟ ꯖꯨꯅꯤꯌꯔ ꯋꯥꯔꯜ ꯀꯞꯇꯗꯤ ꯏꯟꯗꯤꯌꯥ ꯐꯪꯈꯤ, ꯄꯥꯔꯇꯤꯁꯤꯄꯦꯠ ꯇꯧꯕ ꯉꯝꯃꯤ꯫ ꯃꯗꯨꯒꯤ ꯃꯅꯨꯡꯗ Eight, ꯅꯤꯄꯥꯟ ꯃꯤꯇꯩꯅꯤ ꯃꯆꯥꯅꯤ ꯌꯥꯎꯔꯤꯕ ꯃꯗꯨꯗ꯫ ꯑꯁꯤ ꯌꯥꯝꯅ ꯂꯨꯝꯖꯅꯤꯡꯉꯥꯏꯅꯤ꯫ ꯑꯩꯈꯣꯏ ꯃꯌꯥꯝ ꯐꯝꯃꯤꯁꯤꯒ ꯅꯣꯡꯃꯥꯏꯊꯦꯝ ꯁꯨꯔꯖ ꯁꯤꯡ ꯍꯥꯏꯅ ꯃꯃꯤꯡ ꯇꯥꯔꯝꯈꯤꯔꯣꯏ꯫ ꯅꯣꯡꯃꯥꯏꯊꯦꯝ ꯁꯨꯔꯖ ꯁꯤꯡ ꯑꯁꯤ ꯐꯥꯔꯁ ꯃꯅꯤꯄꯨꯔꯤ, ꯁꯨꯗꯨ ꯃꯅꯤꯄꯨꯔꯤꯒꯤꯗ ꯅꯠꯇꯦ, ꯅꯣꯔꯊ ꯏꯁꯀꯤ ꯃꯅꯨꯡꯗ ꯑꯦꯚꯔꯦꯁ ꯁ꯭ꯔꯤꯡꯒꯁꯦ ꯀ꯭ꯂꯥꯏꯝ ꯇꯧꯕꯁꯦ ꯃꯍꯥꯛꯅ ꯑꯍꯥꯟꯕꯅꯤ, 2007ꯗꯅꯤ꯫ ꯃꯥꯏꯄꯥꯛꯁꯤꯡꯁꯨ ꯑꯩꯈꯣꯏ ꯃꯃꯤꯡꯗꯤ ꯌꯥꯝ ꯈꯪꯗꯦ, ꯑꯩꯈꯣꯏ ꯑꯉꯥꯡ ꯑꯣꯏꯅ ꯇꯥꯔꯛꯏ꯫ ꯃꯥꯏꯄꯥꯛꯁꯤꯡꯁꯤꯅ ꯃꯤꯁꯇꯔ ꯌꯨꯅꯤꯚꯔꯁ ꯑꯣꯏꯔꯝꯃꯤ꯫ ꯁꯤꯁꯨ ꯅꯟꯖꯅꯤꯡꯉꯥꯏꯅꯤ꯫ ꯐꯤꯂꯝꯒꯤ ꯃꯔꯝꯗ ꯑꯔꯤꯕꯝ ꯁ꯭ꯌꯥꯝ ꯁꯔꯃ ꯁꯤ ꯇꯥꯔꯝꯃꯤ, ꯑꯩꯈꯣꯏ ꯈꯪꯉꯤ꯫ ꯑꯗꯨꯒ ꯌꯥꯝꯅ ꯅꯨꯡꯉꯥꯏꯕ ꯑꯃ, ꯈꯦꯂꯥ ꯙꯨꯂꯥꯒꯤ ꯃꯔꯝꯗ ꯔꯥꯃꯦꯁ꯭ꯋꯔꯤ ꯗꯦꯕꯤ ꯍꯥꯏꯅ ꯁꯥꯏꯀ꯭ꯂꯤꯁ ꯑꯃ ꯂꯩꯔꯝꯃꯤ꯫ ꯏꯟꯗꯤꯌꯥꯗ ꯁꯤꯡꯒꯜ ꯅꯦꯁꯅꯦꯜ ꯒꯦꯝꯁꯇ ꯃꯉꯥꯈꯛ ꯒꯣꯜ ꯃꯦꯗꯜ ꯐꯪꯕ ꯂꯩꯇꯦ꯫ ꯃꯁꯤ ꯔꯥꯃꯦꯁ꯭ꯋꯔꯤ ꯗꯦꯕꯤꯁꯦ ꯁꯥꯏꯀ꯭ꯂꯤꯡꯗ ꯃꯍꯥꯛ ꯐꯪꯉꯝꯕꯅꯤ꯫ ꯑꯁꯤ ꯃꯩꯇꯩ ꯃꯔꯝꯗ ꯈꯔ ꯍꯥꯏꯔꯦ, ꯑꯩꯈꯣꯏ ꯇ꯭ꯔꯤꯄꯨꯔꯥꯒꯤꯁꯨ ꯈꯔ ꯑꯩ ꯄꯟꯖꯒꯦ ꯃꯩꯇꯩ ꯃꯔꯛꯇ꯫ ꯁꯅꯁꯝ ꯀꯃꯤꯅꯤ ꯀꯨꯃꯥꯔ ꯁꯤꯡꯍ, ꯃꯌꯥꯝꯅ ꯈꯪꯅꯔꯤꯕꯅꯤ꯫ ꯃꯍꯥꯛ ꯅꯤꯡꯊꯧ ꯄꯥꯟꯒꯤ ꯃꯇꯝꯗ ꯃꯟꯇ꯭ꯔꯤ ꯑꯣꯏꯔꯝꯃꯤ꯫ ꯃꯣꯔꯑꯣꯚꯔ, ꯏꯟꯗꯤꯌꯥꯒꯤ ꯐꯥꯎꯔꯕ ꯄ꯭ꯔꯦꯁꯤꯗꯦꯟꯁꯤ ꯀꯣꯂꯦꯖꯀꯤꯁꯨ ꯁꯥꯇ꯭ꯔ ꯑꯣꯏꯔꯝꯃꯤ ꯃꯗꯨꯒꯤ ꯃꯇꯝꯗꯨꯗ꯫ BAꯕꯨꯗꯤ ꯃꯥ ꯇꯧꯕ ꯉꯝꯍꯧꯗꯦ꯫ ꯃꯗꯨ ꯅꯠꯇ꯭ꯔꯁꯨ ꯃꯍꯥꯛ ꯃꯟꯇ꯭ꯔꯤ ꯑꯣꯏꯔꯤꯁꯤ ꯐꯅ ꯀꯨꯏꯅ ꯑꯣꯏ ꯂꯩꯔꯝꯃꯤ, ꯅꯤꯡꯊꯧꯒꯤ ꯔꯦꯚꯤꯅ꯭ꯌꯨ ꯃꯤꯅꯤꯁꯇꯔ ꯑꯣꯏꯅ ꯂꯩꯖꯔꯝꯃꯤ꯫ ꯑꯩꯈꯣꯏ ꯗꯥꯛꯇꯔ ꯕꯤꯔꯦꯟ ꯁꯤꯡꯒꯤ ꯋꯥꯁꯨ ꯌꯥꯝ ꯈꯪꯉꯦ ꯃꯌꯥꯝꯅ꯫ ꯃꯍꯥꯛ ꯃꯣꯠꯆꯨꯡꯂꯤꯗ ꯂꯩꯔꯝꯃꯤ, ꯀꯣꯂꯦꯖꯀꯤ ꯑꯣꯖꯥ ꯑꯣꯏꯔꯝꯃꯤ꯫ ꯏꯟꯗꯤꯌꯥꯗ ꯁꯤꯔꯥꯃꯤꯛ ꯍꯥꯏꯗꯤ ꯀꯥꯞ ꯀꯔꯤ ꯁꯦꯝꯂꯁꯦ, ꯃꯁꯤ ꯃꯔꯝꯗ ꯌꯥꯝꯅ ꯑꯆꯧꯕ ꯕꯤꯁꯦꯁজ্ঞ ꯑꯃꯅꯤ꯫ ꯑꯩꯈꯣꯏ ꯃꯌꯥꯝ ꯀꯅꯥꯁꯨ ꯌꯥꯝ ꯈꯪꯕ ꯃꯤ ꯅꯠꯇꯦ꯫ ꯃꯥꯁꯦ ꯍꯧꯖꯤꯛꯀꯤ ꯗꯥꯛꯇꯔ ꯕꯤꯔꯦꯟ ꯁꯤꯡꯁꯦ UNOꯒꯤ ꯔꯥꯁꯇ꯭ꯔ ꯄꯨꯟꯖꯗ ꯃꯍꯥꯛ ꯃꯉꯥꯒꯤ ꯃꯅꯨꯡꯗ ꯃꯤ ꯑꯃ ꯑꯣꯏꯔꯅ, ꯁ꯭ꯄꯦꯁꯤꯌꯦꯂꯤꯁ ꯑꯣꯏꯔꯅ ꯃꯍꯥꯛ ꯆꯠꯂꯝꯃꯤ꯫ ꯑꯗꯨꯒꯤ ꯃꯇꯝꯗꯨꯒ ꯃꯥꯏ ꯊꯕꯛꯅ ꯀꯩꯅꯣ? ꯑꯐ꯭ꯔꯤꯀꯥꯟ ꯀꯟꯇ꯭ꯔꯤ ꯃꯌꯥꯝ ꯑꯃ ꯂꯩꯕꯁꯦ ꯌꯥꯝꯅ ꯑꯟꯗꯦꯚꯦꯂꯞ ꯑꯣꯏꯕꯁꯦ ꯀꯔꯤ ꯀꯃꯥꯏꯅ ꯗꯦꯚꯦꯂꯞ ꯑꯣꯏꯍꯟꯕ ꯌꯥꯏ, ꯃꯁꯤ ꯃꯔꯝꯗ ꯃꯥ ꯕꯤꯁꯦꯁজ্ঞ ꯑꯃ ꯑꯣꯏꯅ ꯑꯗꯨ ꯏꯟꯗꯤꯌꯥꯒꯤ ꯃꯥꯅ ꯑꯣꯏꯅ ꯀꯩꯅꯣ ꯑꯣꯏꯔꯅ, ꯔꯤꯄ꯭ꯔꯖꯦꯟꯇꯦꯇꯤꯚ ꯑꯣꯏꯔꯅ ꯃꯍꯥꯛ ꯆꯠꯈꯤ꯫ ꯑꯩꯈꯣꯏ ꯃꯍꯥꯔꯥꯅꯤ ꯇꯨꯜꯁꯤꯕꯇꯤ ꯁ꯭ꯀꯨꯜ, ꯃꯁꯤꯁꯨ ꯑꯩꯈꯣꯏ ꯈꯪꯕ ꯇꯥꯏ꯫ ꯃꯍꯥꯔꯥꯅꯤ ꯇꯨꯜꯁꯤꯕꯇꯤ ꯁ꯭ꯀꯨꯜꯁꯤ, ꯃꯍꯥꯔꯥꯅꯤ ꯇꯨꯜꯁꯤꯕꯇꯤꯁꯦ ꯅꯤꯡꯊꯧ ꯀꯩꯅꯣꯒꯤ ꯑꯣꯏꯔ ꯃꯥꯜꯂꯦ, ꯔꯥꯙꯥꯀꯤꯁꯣꯔꯒꯤ ꯑꯣꯏꯔ ꯃꯥꯜꯂꯦ, ꯔꯥꯙꯥꯀꯤꯁꯣꯔꯒꯤ ꯑꯣꯏꯔ ꯃꯥꯜꯂꯦ꯫ ꯃꯁꯤ ꯃꯁꯤꯁꯤ ꯑꯩꯈꯣꯏꯁꯨ ꯂꯦꯝꯅꯅꯤꯡꯉꯥꯏꯅꯤ꯫ ꯃꯍꯥꯔꯥꯅꯤ ꯇꯨꯜꯁꯤꯕꯇꯤꯁꯦ ꯑꯩꯈꯣꯏ ꯃꯤꯇꯩꯅꯤ, ꯃꯤꯇꯩ ꯃꯍꯥꯔꯥꯅꯤꯅꯤ꯫ ꯇꯨꯜꯁꯤꯕꯇꯤ ꯍꯥꯏꯁꯤꯁꯨ ꯃꯤꯅ ꯃꯌꯥꯝꯅ ꯈꯪꯖꯕꯅꯤ꯫ ꯇ꯭ꯔꯤꯄꯨꯔꯥꯗ ꯄꯨꯝꯅꯃꯛꯇꯒꯤ ꯆꯥꯎꯔꯕ ꯁ꯭ꯀꯨꯜꯅꯤ, 1500 ꯁ꯭ꯇꯨꯗꯦꯟꯠꯁꯤꯡ ꯂꯩꯔꯤꯕ꯫ ꯑꯗꯨ ꯁꯔꯥꯁꯨ ꯑꯩꯈꯣꯏ ꯖꯕꯥꯟ ꯑꯦꯟ ꯆꯟꯗ꯭ꯔꯍꯥꯁ ꯁꯤꯡ, ꯐꯥꯔꯁ ꯀꯩꯅꯣ ꯑꯣꯏꯕ, ꯕꯤꯆꯥꯔꯄꯇꯤ ꯑꯣꯏꯔꯝꯕ, ꯂꯦꯝꯖꯅꯤꯡꯉꯥꯏꯅꯤ꯫ ꯑꯩꯈꯣꯏꯒꯤ ꯄꯨꯔꯅꯆꯟꯗ꯭ꯔ ꯕꯥꯕꯨ, ꯃꯁꯤꯁꯨ IAS ꯑꯣꯏꯔꯝꯃꯤ, ꯑꯁꯤꯁꯨ ꯑꯩꯈꯣꯏ ꯂꯦꯝꯖꯅꯤꯡꯉꯥꯏꯅꯤ꯫ ꯑꯗꯒꯤ RK Kamaljit, ꯃꯌꯥꯝꯅ ꯈꯪꯅꯔꯤꯕꯅꯤ, ꯐꯥꯔꯁ ꯑꯣꯏꯔꯕ ꯑꯩꯈꯣꯏ ꯃꯤꯇꯩ ꯃꯔꯛꯇ MLA ꯑꯣꯏꯔꯝꯃꯤ꯫ ꯑꯗꯨꯒꯤ ꯃꯊꯪꯗ ꯑꯩꯈꯣꯏꯒꯤ ꯑꯣꯖꯥ ꯖꯤꯂꯝ ꯀꯩꯅꯣꯁꯨ ꯂꯩꯔꯦ, ꯀꯩꯅꯣ ꯕꯤꯔꯖꯤꯠ ꯕꯥꯕꯨꯁꯨ ꯂꯩꯔꯦ, ꯑꯃꯒꯁꯨ ꯂꯩꯔꯝꯃꯤ ꯑꯩꯈꯣꯏ ꯃꯤꯇꯩꯁꯤꯗ MLA, ꯈ꯭ꯋꯥꯏꯒꯤ ꯀꯕꯤꯅꯤ ꯀꯨꯃꯥꯔ ꯀꯧꯏ ꯃꯥꯒꯤ ꯃꯃꯤꯡꯅ꯫ ꯑꯁꯤ ꯃꯇꯥꯡꯗ ꯑꯩꯈꯣꯏ ꯁ꯭ꯄꯣꯔꯠꯁꯃꯦꯟꯁꯨ ꯂꯩ꯫ ꯑꯩꯈꯣꯏ ꯑꯣꯖꯥ ꯕꯤꯔꯖꯤꯠꯀꯤ ꯃꯆꯥꯒꯤ ꯑꯩꯈꯣꯏ ꯂꯦꯝꯖꯅꯤꯡꯉꯥꯏꯅꯤ꯫ ꯏꯟꯗꯤꯌꯥꯒꯤ ꯃꯤꯁꯇꯔ ꯏꯟꯗꯤꯌꯥ ꯑꯣꯏꯔꯝꯃꯤ ꯕꯣꯗꯤ ꯕꯤꯜꯗꯤꯡꯗ꯫ ꯑꯇꯩꯁꯨ ꯂꯩ, ꯑꯩꯈꯣꯏ ꯈꯪꯅꯤꯡꯉꯥꯏ ꯈꯦꯂꯥ ꯙꯨꯂꯥꯗ ꯇꯥꯄꯣꯁ ꯂꯩꯔꯤ, ꯑꯇꯩꯁꯨ ꯑꯣꯔꯨꯟ ꯁꯤꯡ ꯂꯩꯔꯤ, ꯁꯨꯝꯅ ꯃꯌꯥꯝ ꯂꯩꯔꯤ꯫ ꯑꯩ ꯌꯥꯝ ꯍꯥꯏꯖꯔꯔꯣꯏꯒꯦ꯫ ꯑꯩꯅ ꯍꯥꯏꯅꯤꯡꯕꯗꯤ ꯍꯧꯖꯤꯛ ꯉꯁꯤꯒꯤ ꯇꯧꯔꯤꯕ ꯊꯧꯔꯝꯁꯤꯒ WMCꯅ ꯃꯈꯜ ꯃꯈꯜ ꯁꯪꯁꯊꯥꯒꯤ ꯃꯀꯣꯛ ꯑꯣꯏꯕꯁꯤꯡ, ꯊꯧꯄꯨꯔꯦꯟ ꯑꯣꯏꯕꯁꯤꯡꯕꯨ ꯄꯤꯕꯁꯦ ꯑꯩ ꯌꯥꯝꯅ ꯅꯨꯡꯉꯥꯏꯖꯩ꯫ ꯃꯁꯤ ꯔꯤꯀꯣꯛꯅꯥꯏꯖ ꯇꯧꯕꯅꯤ ꯃꯌꯥꯝꯕꯨ꯫ ꯑꯗꯨꯝ ꯇꯧꯅ ꯑꯩꯅ ꯑꯃꯇꯪꯒꯁꯨ ꯇꯧꯍꯟꯅꯤꯡꯉꯤ꯫ ꯑꯩꯈꯣꯏ ꯙꯔꯃꯅꯣꯗ ꯂꯩꯕ ꯊꯥꯡ ꯇꯥ ꯑꯦꯁꯣꯁꯤꯌꯦꯁꯟ ꯌꯥꯝꯅ ꯋꯥꯖꯔꯦ ꯃꯈꯣꯏꯁꯦ꯫ ꯊꯥꯡ ꯇꯥꯁꯦ ꯑꯩꯈꯣꯏ ꯃꯤꯇꯩꯅ ꯌꯥꯝꯅ ꯏꯖꯤꯂꯤ ꯒꯦꯇꯦꯕꯜ ꯄꯣꯠꯅꯤ꯫ ꯃꯁꯤꯁꯨ ꯑꯩꯈꯣꯏꯅ ꯌꯦꯡꯁꯤꯟꯁꯤ, ꯃꯁꯤ ꯁꯪꯁꯊꯥꯁꯤꯕꯨꯁꯨ ꯈꯔ ꯆꯥꯎꯈꯠꯅꯕ ꯇꯧꯁꯤ꯫ ꯃꯁꯤ ꯍꯥꯏꯔꯒ ꯃꯌꯥꯝ ꯄꯨꯝꯅꯃꯛ ꯑꯃꯨꯛ ꯈꯨꯔꯨꯝꯂꯒ ꯑꯩꯒꯤ ꯈꯤꯇꯪ ꯍꯥꯏꯕ ꯋꯥꯁꯦ ꯂꯣꯏꯖꯔꯦ꯫ Thank you.